Ngasigidi masina yaranida fainamdi yamne tawrise horel amuk puba ngamdadana amuk thamamneba adugi sokpudi hayeng amuk laaga khara amuk thiba haibaduni ai singse kaithen amta puduna yolawrikige hayengdi marupsu tabani singsi ngasi yolawdrabadi hayeng marup thangna paisa ga amta showdribani singsiju yolaga maruki paisa du sugadra khangeda asumna chawthoi ado mahaki singsing adubu puraduna makhoi khungi kaithen macha tamna laklami mahakna makhoi khungi kaithen macha aduda famladuna mahaki singsing adubu yolami tamo maruki paisa do lupa chate tiwali bani ado tamo na ngasi singyonbagi paisa duna kaya bu yolaglage tamo adudi kamai tawni aigi singyonbagi paisa sidi lupa chamri khaktani ne adudi lupa chahum ama suwaliba as kamai tawni tawisidi tamo mam chawbudsu laklambani mamang thadasu akhoina marup nangnaba thangakti haiduna yamna ngangambani akhoina marup to lawthokhrabani na changnaina thangdabase mina su yamna ngangi sayena su yamna hairambani kamai tamdu tamo lupa chahum diwali tawisidi hayengdi kharanga na thiludaba yaroi mam chawbuda yamna shawrambani aba farese laima nang angang do school halaga ne chai singa pijaraga phajana lairamako ai kaithena chatuna ne kaithengi posai thangbodo yarukiye aduga ne maruki paisa do subra haiduni yenglasi tamo bu haibo hinagadra ne tamodi amukta su yawu sunati madugi thapakto haibo hinagadra tamo bu kadi dobagi hainarudino ne laima thabak khudimak tawraga hainarakadaba ngaktani ne aikoi miyoibana ne suba nomadabu tandrabadi ne thabak khudimak ne tawraga ne loina hainarakani ado tamo bazagi posai thangba adudi mayang machana loina thangbani ngasi khakta tamona chalaga posai thangba dubu tamona thangalakadra ne onthoknasu wakhan tagidreda ko laima nangse kari tawbagi thangalahoi dawribano akhoi maitai macha singsina ne ikairi haiduna thabakta chilau thibadagi ne mayang macha singda thangan kheba ngaktani kaithena yoliba ima singduda ne makoi gi posai singdo akhoi thangjai haiba matamda ne akhoi da loina thangalakani akhoi maitai macha singsina bu tandrabadi ne ima singsusu ne akhoi da ne posai singdo loina thango hairakani farse tamo chakarabdo chapiruro isang lalin su school halaklani ai su chai singlo sanaba tarukige asumna chawthoina kaithena asum lakpada lambi gi matai amada gari amadagi man thabadu urami madudagi chawthoina changsalaga asumna mapu aduda hairami khura gi posai sing asibu karaida thangjandoino ai oina thangjanjage yagadoro khura ibungo nangbu haibo hinagadra ne no mata posai thangbo su ude haibo hinagadro nangbo hainani ye khura ai na hankhebudi asumba thabakse amuktabu tawdri ado ngasidagi tawba horage tawbani khura sum tawraga loina hainarakani da khura ai thangjanjage khura fare adudi gari de yawi ba posai singase tamna potharaga ne nang loina thangjalo nang gumlaba thabakta chelau thidaba maitai macha singase mayam ama tholaklabadi kari tabagi mayang machada posai sing thangandoino akhoi su mayang machada thanganing banati adubu thangjanbinaba maitai macha amata leitabadagi mayang macha phaduna thangjalalibani ne ibungo fare adudi khura posai singase ai thangjanba haujarage asumna chawthoina gari de yawiba posai sing adu mahakna goda manung aduda loina honjalami khura posai singsu loina thangjanba loirabanina aisu hannaba tawjarage khura hoi ibungo ado nangdi nongmatasu asumba thabakse tawdi hairaga phanabu haina yam thunabu thangjan khrene ibungo nangdi ado nang hayeng khaidine khuragi dukala sida adum laako khuragi ne hayeng su pot lakadaba lai poching ado nang no loina thangjilu laako fare nangi paisa do pirage fare adudi khura na paisa su pirabanina aisu hannaba tawrage ado hayeng khuragi pot lakane haidubu pung kya da tadaw mange ai hayeng kharangana lakna bu hanajage ibungo hayeng di pung 10 makhai swaida poching ado yorokpe ai ado nang hayeng khitangana lakna budi honaw khurane nang lakchubo ngairangbadabani ko aduna nang soida bilao mayang masada ka amata thangaloi nang hek lakchubo ngairadabani khuradi ado nang khitangana lakna budi honaw ko hoi khura ai kharangana lakna ba honajage ado khura ai amu chalukige ko asumna chawthoina halakpagi lambel aduda kongkut ama lairami mahakti kongkut adu uhodabadagi mahakti khudi thijal aduna tusalami kamai tawni tawisiti tamo su hagwa kakhalaga chappa ngamdrabanina singchanbasu chappa yararoi
पैसा खरा लेरंबदुसु मरुप थांतोखरे होरेन नुंदांगी चेंगसु लेते करीनो अखोइना हजि तौगदौरिबसे तामो तामोसु लायेंगदबदि यारोय पैसासु अमत्ता लेते डॉक्टर चटनाबा करीनो अखोइना हजि तौदुसे तामो हे ईश्वर नंगना सानरिबा लीलासे करीनो असुक वाना सुरगा नोमगा चाजरिबा अखोइदा असुक अवाबा चैथेंग अमु पिबिरिबसे करीनो असुमना लांगलेना ममागा मपागा सानरिबा वारी अदु थोंगाउदगी लुम्मगा तादुना लेरम्मी आई हौजिक असुमना लेबा मतम नत्ते अैसु उमंगदा सिंगचनबा चतुना मदुदगी सिंगयोनबगी फंगलकपा पैसादुना आई पाबुंगबु लायेंगदबा यादे असुमना लांगलेना फलांगदा ngaथादुना लेरिबा सिंगजन अदु तापलाउना पायदुना महांगना उमंग तमना सिंगचनबा लाक्लम्मी महांगना असुम लाक्पदा उमंगी मताय अमदा तादुना लेरिबा साधु बाबा अदुबु उरम्मी मदुदगी महांगना साधु बाबा अदुगी मनाक तमना चंसलक्लम्मी ए साधु बाबा आसे सिरा मालेने कमाई तौरिजानो अमुते येंगे आई ए सिदी में हुंदी चोंगिने साधु बाबा से मादी नुसा सागलकपसिदा सामान खिबदगी वानथकिबा माले आई असवाइदा इसिंगा लेबर हाइदुना अमुते येंगुखिगे असुमना लालेना साधु बाबा अदुगी मनाकता तारमलिबा कोल अदो पाइरदुना महांगना इसिंग थीबा चलम्मी अदुगा महांगना उमंग अदुगी मताय अमदा लेरंबा पुखी अमदगी इसिंग अदा सोक्तुना पुदुना लाक्लम्मी अदुगा साधु बाबागी ममाय अदुदा खिचनबदगी साधु बाबा अदु ममी पांथोलक्लम्मी साधु बाबा वखन खरा तारबो साधु बाबादी उमंग असिदा कैदौबा लेबिरम्मीबनो साधु बाबादी सामानखिबदगी वानथादुना लेरम्मेने साधु बाबा इबेमा इचाना ngasi साधु बाबादा पांगबीबा मतेंगसे साधु बाबाना खक काउरोय करीना लमन सिंगनी साधु बाबादी इचा थेंगनरमद्रबदी साधु बाबागी थवाइसे लालमगनीदा अदो इबेमा नंबु उमंगसिदा कैदौबा लाकनोने साधु बाबा अइदी उमंगसिदा सिंगचनगे हाइदुना लाक्लेबने इस सा कैसु लैयेसु खंगदबा मफम असिदा असुक पिक्लिबा अंगांग मचा नंगवंदा सिंगचनबा थालकलिबा ममा मपासिबु करम ममा मपानोने साधु बाबा इमागा बाबुंगना सिंगचलो हाइदुना आइबु उमंग असिदा थारकपा नत्ते अइना उमंग असिदा सिंगचनबा लाक्लिबने पाबुंगना उमंग असिदगी सिंगचलदुना अैखोगी चाना थकनबा लोइना पुरिबनी अदुबु हजिक्ति पाबुंगदो तुसनबदगी मख्वांगदो यादबदगी हगो काखतुना चटपा ngamde अदुना अइना पाबुंगी लायेंगनबने हाइदुना उमंग असिदा सिंगचनबा लाक्लिबने साधु बाबा अदुदी इबेमा नंग उमंग असिदा सिंगचलुरनु नंगनसु अैगी मतेंग पांगलबनिना अैनसु नंगी मतेंग चाउना पांगबा तारेदना नखोई पाबुंगी लायेंबगी पैसादो अै पीरगे अदो अैना पीगदौरिबा पैसा असिनाने नखोई इमुंग मनुंग चाउथोंगनबा खरा सिल्लोको नंग उमंगदा सिंगचलुरनु असुमना साधु बाबा अदुना महाकी खावदुदगी पैसा यावो बक्सी मचा अमा लौथोगा लांगलेंदा पिरम्मी लांगलेंसु साधु बाबा अदुना पिरकलिबा पैसा यावो बक्सी अदु पुदुना मयुमदा हलक्लम्मी इमाउ ताब्रो इमाउ नचाना कौबसु तारदी अमुता थोलो इमा इबेमा नंबु ngसाङै कराइदा चलुगेबा अदुगा पैसासिना कराइदगिनोबा असु यामा पैसासे नंग कनादगी हुरालकेबा मपुदा हायुसे इमागा चलगने याम थुना सिंतोउसे नंग मसिगुम थबकसे तगनो हाइबा नत्रो इमाना इमा नचागिसे हुरानजरप नचदिये नचासु उमंगदा सिंगचंबा चतुना मदुदगी फंगलकपा पैसा खरादुना पाबुंग लायेंगनबने हाइदुना सिंगचंबा चचरुबने मदुदा साधु बाबा अमा थेंगनरकले इमा असुमना लांगलेना ममादा वारी सिंगदो लोइना मयेक सेंगना लिरम्मी असेंगबनी इमा नचाना हारी सिंगसे साधु बाबा अदुना पिरेइने इमा ओथोकना नुंगाइजख्रेदा ईश्वरसु अैखोइगी अवाबासे उबिदना इचानुपी असिगा साधु बाबा अदुगा थेंगनहनबिरइबनिने इबेमा हयेंगमकने हॉस्पिटल चतुना नखोइ पाबुंगसु लायेंगुरसि असुमना मथंगी निमित्ता चाउथोय अदु महाकी नुपीगा मचानुपीगिना हॉस्पिटल पुरक्तुना लायेंगमी असुमना चाउथोयसु नाबा फरक्तुना मचानुपीदा साधु बाबा अदुना पिरक्किबा सेंफम खरा अदुना मखोइगी थोंगाल अदुदा मना मसिंगी दुकान अमा फमलदुना मखोइ इमुंग मनुंग अदु चाबा थक्पा वातबा मखै नुंगाय याइफना पानखिरम्मी खुंगंग अमदा चाउथोय कौबा सलानबा नुपा अमा लेरम्मी महाना नुतिनिमि खुदिंगी उमंगदा चतुना सा तानबा चलम्मी महान असुम लाकपदा उमंग अमदा सजी अमना सजिक चादुन लैबा अदु थेंगनरम्मी इस मसिगी सजी असिदी
ꯑꯣꯟꯊꯣꯛꯅꯁꯨ ꯐꯖꯈ꯭ꯔꯦꯗ ꯑꯩꯅ ꯑꯁꯨꯛ ꯀꯨꯏꯅ ꯎꯃꯪ ꯑꯁꯤꯗ ꯁꯥ ꯇꯥꯜꯂꯛꯂꯤꯕꯁꯤ ꯃꯁꯤꯒꯤ ꯁꯖꯤ ꯑꯁꯤꯃꯨꯛ ꯐꯖꯕ ꯑꯃꯨꯛ ꯐꯥꯎꯕ ꯊꯦꯡꯅꯗ꯭ꯔꯤ ꯀꯥꯟꯅꯗꯦ ꯃꯥꯅ ꯁꯖꯤꯛ ꯆꯥꯔꯤꯉꯩꯁꯤꯗꯅꯦ ꯅꯣꯡꯃꯩ ꯑꯁꯤꯅ ꯀꯥꯞꯇꯨꯅꯅꯦ ꯍꯦꯛꯇ ꯍꯥꯠꯂꯒꯦ ꯑꯁꯤ ꯍꯥꯏꯗꯨꯅ ꯁꯗꯥꯟꯕ ꯑꯗꯨ ꯃꯍꯥꯛꯀꯤ ꯂꯪꯖꯨꯟꯗ ꯌꯥꯜꯂꯤꯕ ꯅꯣꯡꯃꯩ ꯑꯗꯨ ꯂꯧꯊꯣꯛꯂꯗꯨꯅ ꯁꯖꯤ ꯑꯗꯨꯗ ꯑꯦꯝ ꯇꯝꯂꯝꯃꯤ ꯑꯗꯨꯒ ꯃꯍꯥꯛꯅ ꯁꯖꯤ ꯑꯗꯨꯗ ꯃꯍꯥꯛꯀꯤ ꯅꯣꯡꯃꯩ ꯑꯗꯨ ꯀꯥꯞꯂꯛꯂꯝꯃꯤ ꯅꯣꯡꯃꯩ ꯑꯗꯨꯅ ꯁꯖꯤ ꯑꯗꯨꯗ ꯄꯥꯜꯂꯝꯃꯤ ꯑꯗꯨꯕꯨ ꯁꯖꯤ ꯑꯗꯨ ꯑꯗꯨꯃꯛ ꯁꯤꯗꯅ ꯆꯦꯟꯈꯤꯔꯝꯃꯤ ꯁꯗꯥꯟꯕ ꯑꯗꯨꯗꯤ ꯃꯍꯥꯛꯀꯤ ꯅꯣꯡꯃꯩꯅ ꯄꯥꯜꯂꯕ ꯁꯖꯤ ꯑꯗꯨꯅ ꯁꯤꯗꯕ ꯃꯈꯩ ꯆꯦꯟꯈꯤꯕ ꯑꯗꯨꯗ ꯃꯍꯥꯛꯇꯤ ꯌꯥꯝꯅ ꯉꯛꯑꯝꯃꯤ ꯏꯁ ꯃꯁꯤꯒꯤ ꯁꯖꯤ ꯑꯁꯤꯗꯤ ꯑꯣꯟꯊꯣꯛꯅ ꯀꯟꯈ꯭ꯔꯦꯗ ꯑꯩꯒꯤ ꯅꯣꯡꯃꯩ ꯑꯁꯤꯅ ꯀꯥꯞꯄꯗ ꯁꯤꯗꯕ ꯁꯥ ꯑꯃꯠꯇ ꯂꯩꯕ ꯅꯠꯇꯦ ꯃꯥꯗꯤ ꯂꯥꯏꯔꯗꯅ ꯆꯥꯎꯈ꯭ꯔꯕ ꯀꯩꯖꯥꯎ ꯑꯗꯨꯐꯥꯎ ꯑꯩꯒꯤ ꯅꯣꯡꯃꯩ ꯑꯁꯤꯅ ꯄꯥꯟꯕꯗ ꯁꯤꯔꯤꯕ ꯉꯥꯛꯇꯅꯤ ꯑꯗꯨꯒ ꯀꯔꯤꯁꯨ ꯂꯩꯇꯕ ꯁꯖꯤ ꯃꯆꯥ ꯃꯥꯅꯁꯨ ꯑꯩꯒꯤ ꯅꯣꯡꯃꯩ ꯑꯁꯤ ꯄꯥꯜꯂꯒ ꯁꯤꯗ꯭ꯔꯤꯕꯅꯤꯅꯦ ꯑꯣꯟꯊꯣꯛꯅꯁꯨ ꯉꯛꯈ꯭ꯔꯦꯗ ꯀꯥꯟꯅꯗꯦ ꯑꯩ ꯁꯨꯃꯥꯏ ꯁꯨꯝ ꯂꯩꯕꯅꯗꯤ ꯉꯁꯤꯒꯤ ꯁꯥ ꯑꯃꯠꯇ ꯍꯥꯠꯍꯧꯗꯕ ꯇꯥꯔꯦ ꯑꯇꯣꯞꯄꯗ ꯆꯠꯂꯒꯅꯦ ꯁꯥ ꯑꯃꯠꯇꯗꯤ ꯍꯥꯠꯍꯧꯔꯨꯈꯤꯒꯦ ꯁꯗꯥꯟꯕ ꯆꯥꯎꯊꯣꯏꯅ ꯁꯖꯤꯅꯤ ꯍꯥꯏꯗꯨꯅ ꯅꯣꯡꯃꯩꯅ ꯀꯥꯞꯇꯨꯅ ꯍꯥꯠꯀꯦ ꯇꯧꯔꯝꯕ ꯁꯖꯤ ꯑꯗꯨꯗꯤ ꯎꯃꯪ ꯑꯗꯨꯗ ꯂꯩꯕ ꯍꯤꯡꯆꯥꯕ ꯑꯃꯒꯤ ꯃꯆꯥꯅ ꯑꯣꯟꯕ ꯁꯖꯤ ꯑꯣꯏꯗꯨꯅ ꯂꯩꯔꯝꯃꯤ ꯏꯄꯥꯒꯤ ꯏꯕꯨꯡꯉꯣ ꯅꯪꯅ ꯉꯁꯤ ꯇꯧꯔꯤꯕ ꯊꯧꯗꯣꯛ ꯑꯁꯦ ꯃꯇꯧ ꯀꯔꯝꯅ ꯊꯣꯛꯈꯤꯕꯅꯣ ꯍꯥꯏꯕꯗꯨ ꯏꯄꯥꯗ ꯃꯌꯦꯛ ꯁꯦꯡꯅ ꯑꯃꯨꯛꯇ ꯍꯥꯏꯌꯨ ꯑꯁꯨꯝꯅ ꯍꯤꯡꯆꯥꯕ ꯑꯗꯨꯒꯤ ꯃꯆꯥ ꯑꯗꯨꯅ ꯃꯍꯥꯛꯀꯤ ꯃꯄꯥ ꯍꯤꯡꯆꯥꯕꯗ ꯊꯣꯛꯈꯤꯕ ꯊꯧꯗꯣꯛꯁꯤꯡ ꯑꯗꯨꯒꯤ ꯋꯥꯔꯤꯁꯤꯡ ꯑꯗꯨ ꯃꯌꯦꯛ ꯁꯦꯡꯅ ꯂꯤꯔꯝꯃꯤ ꯏꯁ ꯄꯨꯛꯁꯤꯗꯤ ꯑꯣꯟꯊꯣꯛꯅꯁꯨ ꯂꯥꯝꯈ꯭ꯔꯦꯗ ꯇꯧꯔꯤꯕꯁꯦ ꯑꯩꯗꯤ ꯄꯥꯕꯗꯧꯅ ꯁꯥ ꯐꯥꯗꯨꯅ ꯆꯥꯕꯁꯨ ꯍꯩꯇꯦ ꯀꯃꯥꯏꯅ ꯇꯧꯅꯤ ꯇꯧꯔꯤꯁꯤꯗꯤ ꯀꯥꯟꯅꯗꯦ ꯑꯩ ꯁꯖꯤ ꯑꯃ ꯑꯣꯟꯗꯨꯅ ꯎꯃꯪ ꯃꯅꯨꯡ ꯑꯁꯤꯗ ꯀꯣꯏꯆꯠ ꯆꯠꯇꯨꯅ ꯊꯦꯡꯅꯕ ꯁꯥ ꯑꯃ ꯍꯦꯛꯇ ꯐꯥꯔꯒ ꯆꯥꯔꯒꯦ ꯑꯁꯤ ꯍꯥꯏꯗꯨꯅ ꯍꯤꯡꯆꯥꯕ ꯑꯗꯨꯒꯤ ꯃꯆꯥ ꯑꯗꯨ ꯁꯖꯤ ꯑꯃ ꯑꯣꯟꯗꯨꯅ ꯎꯃꯪ ꯃꯅꯨꯡ ꯑꯗꯨꯗ ꯆꯪꯈꯤꯔꯝꯃꯤ ꯃꯍꯥꯛꯅ ꯎꯃꯪ ꯃꯅꯨꯡ ꯑꯗꯨꯗ ꯁꯥ ꯀꯌꯥ ꯑꯃ ꯊꯤꯔꯕꯁꯨ ꯁꯥꯁꯤꯡ ꯑꯗꯨ ꯐꯪꯂꯛꯇꯕꯗꯒꯤ ꯃꯍꯥꯛ ꯃꯕꯨꯛ ꯂꯥꯃꯅ ꯍꯦꯟꯃꯟꯈꯤꯕꯅ ꯃꯍꯥꯛꯅ ꯎꯃꯪ ꯃꯅꯨꯡ ꯑꯗꯨꯗ ꯍꯧꯕ ꯅꯥꯄꯤ ꯁꯤꯡꯕꯤ ꯆꯥꯔꯤꯉꯩ ꯑꯗꯨꯗ ꯁꯗꯥꯟꯕ ꯆꯥꯎꯊꯣꯏꯅ ꯃꯍꯥꯛꯄꯨ ꯅꯣꯡꯃꯩꯅ ꯀꯥꯞꯂꯛꯄꯅꯤ ꯍꯥꯏꯕ ꯑꯁꯤ ꯃꯄꯥ ꯍꯤꯡꯆꯥꯕꯗ ꯇꯝꯂꯝꯃꯤ ꯋꯥꯔꯤ ꯑꯁꯤ ꯇꯝꯂꯝꯃꯕ ꯃꯇꯨꯡ ꯍꯤꯡꯆꯥꯕꯒꯤ ꯃꯆꯥ ꯑꯗꯨ ꯑꯗꯨꯃꯛ ꯁꯤꯈꯤꯔꯝꯃꯤ ꯑꯣꯟꯊꯣꯛꯅ ꯂꯥꯛꯆꯈ꯭ꯔꯦꯗ ꯇꯥꯏꯕꯪ ꯃꯤꯑꯣꯏꯕ ꯃꯈꯣꯏꯅ ꯉꯁꯤꯗꯤ ꯑꯩꯒꯤ ꯏꯆꯥꯕꯨ ꯍꯥꯠꯂꯕ ꯑꯁꯨꯛ ꯀꯨꯏꯅ ꯑꯩꯅ ꯎꯃꯪ ꯑꯁꯤꯗ ꯂꯩꯔꯛꯄ ꯑꯁꯤꯗ ꯇꯥꯏꯕꯪ ꯃꯤꯑꯣꯏꯕ ꯑꯃꯠꯇꯕꯨ ꯍꯥꯠꯇꯨꯅ ꯆꯥꯈꯤꯗ꯭ꯔꯤ ꯑꯗꯨꯒ ꯃꯈꯣꯏꯅ ꯉꯁꯤꯗꯤ ꯑꯩꯒꯤ ꯏꯆꯥꯕꯨ ꯅꯣꯡꯃꯩꯅ ꯀꯥꯞꯇꯨꯅ ꯍꯥꯠꯂꯕ ꯈꯪꯒꯅꯤ ꯈꯨꯜ ꯑꯁꯤꯗ ꯂꯩꯕ ꯑꯉꯥꯡ ꯈꯨꯗꯤꯡꯃꯛ ꯑꯩꯅ ꯐꯥꯗꯨꯅ ꯂꯣꯏꯅ ꯆꯥꯒꯅꯤ ꯑꯗꯨꯒ ꯃꯈꯣꯏꯁꯨ ꯑꯩꯅ ꯉꯁꯤ ꯏꯆꯥ ꯀꯥꯏꯅꯕꯒꯤ ꯃꯩꯁꯥꯛ ꯑꯁꯤ ꯐꯪꯂꯤꯕ ꯑꯁꯤꯒꯨꯝꯅ ꯂꯣꯏꯅ ꯐꯪꯍꯟꯒꯅꯤ ꯑꯁꯨꯝꯅ ꯍꯤꯡꯆꯥꯕ ꯑꯗꯨ ꯃꯆꯥ ꯂꯩꯈꯤꯗꯕꯗꯒꯤ ꯃꯍꯥꯛ ꯑꯗꯨꯛꯀꯤ ꯃꯇꯤꯛ ꯃꯊꯃꯣꯏ ꯁꯣꯛꯅ ꯁꯥꯎꯈ꯭ꯔꯦ ꯃꯍꯥꯛꯅ ꯍꯤꯡꯆꯥꯕ ꯑꯣꯏꯔꯕꯁꯨ ꯇꯥꯏꯕꯪ ꯃꯤꯑꯣꯏꯕ ꯑꯃꯠꯇꯕꯨ ꯃꯍꯥꯛꯅ ꯆꯥꯈꯤꯕ ꯂꯩꯈꯤꯗ꯭ꯔꯤ ꯑꯗꯨꯕꯨ ꯃꯍꯥꯛꯀꯤ ꯃꯆꯥꯕꯨ ꯇꯥꯏꯕꯪ ꯃꯤꯑꯣꯏꯕꯁꯤꯡ ꯑꯗꯨꯅ ꯁꯥ ꯇꯥꯟꯕꯅꯤ ꯍꯥꯏꯗꯨꯅ ꯅꯣꯡꯃꯩꯅ ꯀꯥꯞꯇꯨꯅ ꯍꯥꯠꯈꯤꯕ ꯑꯗꯨꯅ ꯃꯍꯥꯛ ꯑꯗꯨꯛꯀꯤ ꯃꯇꯤꯛ ꯃꯊꯃꯣꯏ ꯁꯣꯛꯈ꯭ꯔꯦ ꯑꯗꯨꯅ ꯃꯍꯥꯛꯅ ꯈꯨꯜ ꯑꯗꯨꯗ ꯂꯩꯕ ꯑꯉꯥꯡ ꯈꯨꯗꯤꯡꯃꯛ ꯂꯣꯏꯅ ꯐꯥꯔꯒ ꯆꯥꯔꯒ ꯃꯍꯥꯛꯀꯤ ꯃꯆꯥꯒꯤ ꯂꯃꯟ ꯈꯨꯝꯒꯅꯤ ꯍꯥꯏꯗꯨꯅ ꯃꯍꯥꯛꯀꯤ ꯋꯥꯈꯜꯗ ꯂꯩꯈ꯭ꯔꯦ ꯇꯥꯗ ꯃꯣꯃꯣꯁꯦ ꯂꯨꯄꯥ 100 ꯈꯤꯇ ꯌꯣꯟꯕꯤꯌꯨꯕ ꯇꯥꯗꯒꯤ ꯃꯣꯃꯣꯁꯦ ꯑꯩꯈꯣꯏ ꯈꯨꯜ ꯑꯁꯤꯗꯅꯦ ꯍꯥꯎꯋꯦꯅ ꯄꯪꯉꯥꯏꯗ ꯍꯥꯏꯅꯈ꯭ꯔꯦ ꯑꯩꯒꯤ ꯏꯆꯥꯅꯨꯄꯥ ꯑꯃ ꯂꯩꯕꯗꯨꯁꯨꯅꯦ ꯇꯥꯗꯒꯤ ꯃꯣꯃꯣꯁꯤꯗꯅꯤ ꯃꯥꯅ ꯍꯥꯏꯔꯤꯕ ꯑꯩꯅ ꯊꯕꯛ ꯍꯜꯂꯛꯄ ꯈꯨꯗꯤꯡꯒꯤ ꯃꯣꯃꯣ ꯂꯩꯔꯛꯑꯣꯗꯅꯤ ꯍꯥꯏꯔꯤꯕ ꯍꯧꯖꯤꯛꯁꯨꯅꯦ ꯂꯩꯍꯧꯗꯕ ꯇꯥꯔꯗꯤ ꯅꯤꯡꯉꯥꯏ ꯇꯧꯗꯅꯅꯦ ꯂꯣꯏꯗꯣꯔ ꯄꯣꯠꯅꯤꯗ ꯏꯕꯨꯡꯉꯣ ꯊꯣꯏꯕ ꯃꯌꯥꯝꯅ ꯅꯨꯡꯁꯤꯕꯤꯗꯅ ꯄꯪꯉꯥꯏ ꯍꯥꯏꯔꯤꯕ ꯍꯥꯏꯕꯗꯨꯅꯤꯗ ꯇꯥꯗꯁꯨꯅꯦ ꯍꯤꯡꯅꯕꯅꯤ ꯍꯥꯏꯗꯨꯅ ꯈꯨꯜ ꯑꯁꯤꯗ ꯇꯦꯛ ꯇꯦꯛ ꯌꯣꯟꯖꯔꯤꯕꯅꯤꯗꯣ ꯄꯪꯅꯦꯝ ꯅꯦꯝꯕ ꯅꯠꯇꯦꯗ ꯇꯥꯗ ꯑꯗꯨꯒꯤꯗꯤ ꯃꯔꯥꯏ ꯂꯦꯝꯖꯔꯛꯆꯖꯅꯤꯗ ꯇꯥꯗꯅ ꯃꯣꯃꯣ ꯌꯣꯜꯂꯤꯕꯁꯤꯁꯨ ꯄꯪꯀꯨꯏ ꯀꯨꯏꯕꯗꯤ ꯅꯠꯇ꯭ꯔꯤ ꯑꯗꯨꯅ ꯈꯨꯜ ꯂꯩꯀꯥꯏꯁꯤꯁꯨ ꯐꯖꯅ ꯈꯪꯅꯔꯝꯈꯤꯔꯣꯏ ꯃꯈꯣꯏꯁꯨ ꯈꯪꯅꯔꯕꯗꯤ ꯂꯩꯕ ꯂꯥꯛꯅꯒꯅꯤ ꯇꯥꯗꯅꯅꯦ ꯌꯥꯝꯅ ꯂꯦꯝꯗꯦ ꯍꯥꯏꯗꯨꯅ ꯇꯣꯛꯊꯣꯛꯄꯤꯒꯅꯨꯀꯣ ꯇꯥꯗꯅ ꯁꯨꯃꯥꯏꯅ ꯌꯣꯜꯂꯤꯕꯁꯦ ꯑꯩꯈꯣꯏꯗꯤ ꯍꯔꯥꯎꯖꯔꯤꯕꯅꯤ ꯑꯁꯤ ꯍꯥꯏꯔꯝꯂꯒ ꯆꯥꯎꯊꯣꯏ ꯑꯗꯨ ꯃꯍꯥꯛꯀꯤ ꯃꯣꯃꯣ ꯑꯗꯨ ꯄꯨꯔꯗꯨꯅ ꯃꯍꯥꯛ ꯃꯌꯨꯝꯗ ꯍꯟꯈꯤꯔꯝꯃꯤ ꯅꯨꯃꯤꯗꯥꯡꯒꯤ ꯃꯇꯝ ꯑꯣꯏꯁꯜꯂꯛꯂꯦ ꯍꯤꯡꯆꯥꯕ ꯑꯗꯨꯁꯨ ꯎꯃꯪꯗꯒꯤ ꯊꯣꯛꯂꯛꯇꯨꯅ ꯃꯈꯨꯠꯇ ꯊꯥꯡ ꯑꯃ ꯄꯥꯏꯔꯗꯨꯅ ꯃꯣꯃꯣ ꯌꯣꯟꯕ ꯇꯣꯃꯥꯟꯒꯤ ꯃꯌꯨꯝ ꯇꯝꯅ ꯂꯥꯛꯂꯝꯃꯤ ꯍꯦ ꯅꯨꯄꯥ ꯅꯪ ꯂꯥꯎꯒꯅꯨ ꯀꯔꯤꯒꯨꯝꯕ ꯅꯪꯅ ꯂꯥꯎꯔꯕꯗꯤ ꯑꯩꯅ ꯄꯥꯏꯔꯤꯕ ꯊꯥꯡ ꯑꯁꯤꯅ ꯅꯪꯕꯨ ꯃꯇꯠ ꯃꯇꯠ ꯀꯛꯇꯨꯅ ꯍꯥꯠꯀꯅꯤ ꯍꯤꯡꯆꯥꯕ ꯀꯔꯤꯒꯤꯅꯣ ꯅꯪꯅ ꯑꯩꯕꯨ ꯍꯥꯠꯀꯗꯧꯔꯤꯕꯁꯦ ꯑꯩꯅ ꯅꯉꯣꯟꯗ ꯀꯔꯤ ꯂꯥꯟꯈꯤꯕ ꯂꯩꯔꯒꯦ ꯍꯦ ꯅꯨꯄꯥ ꯅꯪꯒꯤ ꯅꯔꯥꯟ ꯀꯔꯤꯁꯨ ꯂꯩꯇꯦ ꯅꯪꯒꯤ ꯅꯔꯥꯜ ꯍꯥꯏꯕꯕꯨ ꯅꯈꯣꯏ ꯈꯨꯜ ꯑꯁꯤꯒꯤ ꯁꯗꯥꯟꯕꯁꯤꯡꯅ ꯑꯩꯒꯤ ꯏꯆꯥꯕꯨ ꯅꯣꯡꯃꯩꯗ ꯀꯥꯞꯇꯨꯅ ꯍꯥꯠꯂꯨꯕ ꯑꯗꯨꯅ ꯅꯪꯒꯤ ꯅꯅꯥꯜ ꯑꯣꯏꯔꯤꯕꯅꯤ ꯑꯩꯅ ꯅꯪꯕꯨ ꯉꯁꯤꯗꯤ ꯅꯊ꯭ꯋꯥꯏ ꯁꯣꯏꯗꯅ ꯂꯧꯔꯧꯒꯅꯤ ꯅꯪꯒꯤ ꯅꯆꯥ ꯑꯗꯨꯗꯤ ꯑꯩꯅ ꯍꯥꯠꯄꯁꯨ ꯅꯠꯇꯅ ꯏꯔꯥ ꯂꯩꯖꯗ꯭ꯔꯕ ꯑꯩꯕꯨ ꯀꯔꯤꯒꯤ ꯃꯔꯝꯒꯤꯗꯃꯛꯇ ꯅꯪꯅ ꯍꯥꯠꯀꯗꯧꯔꯤꯕꯅꯣ ꯅꯪꯅ ꯍꯥꯠꯀꯦ ꯍꯥꯏꯔꯕꯁꯨꯅꯦ
ꯁꯥꯗꯥꯟꯕꯁꯤꯡ ꯑꯗꯨꯕꯨ ꯍꯥꯠꯂꯨ ꯍꯤꯡꯆꯥꯕ ꯑꯗꯨꯅ ꯇꯣꯃꯥꯟꯅ ꯉꯥꯡꯂꯤꯕꯁꯤꯡ ꯑꯗꯨ ꯑꯃꯠꯇ ꯇꯥꯗꯕ ꯃꯈꯩ ꯇꯣꯃꯥꯟꯕꯨ ꯊꯥꯡꯅ ꯍꯟꯖꯤꯟ ꯍꯟꯖꯤꯟꯅ ꯊꯤꯟꯗꯨꯅ ꯍꯥꯠꯈꯤꯔꯝꯃꯤ ꯍꯧꯖꯤꯛꯇꯤ ꯑꯩꯒꯤ ꯅꯤꯡꯕ ꯊꯨꯡꯂꯒꯅꯤ ꯑꯩꯅ ꯄꯥꯡꯊꯣꯛꯅꯤꯡꯕ ꯊꯕꯛꯁꯤꯡ ꯂꯣꯏꯅ ꯄꯥꯡꯊꯣꯛꯄ ꯌꯥꯔꯒꯅꯤ ꯃꯣꯃꯣ ꯌꯣꯟꯕ ꯑꯁꯤꯒꯤ ꯁꯛꯇꯝ ꯑꯣꯟꯗꯨꯅ ꯃꯇꯝ ꯈꯔꯗꯤ ꯑꯩ ꯃꯣꯃꯣ ꯌꯣꯟꯕ ꯁꯥꯗꯨꯅ ꯈꯨꯜ ꯑꯁꯤꯗ ꯂꯩꯔꯒꯦ ꯑꯗꯨꯒ ꯑꯩꯒꯤ ꯄꯥꯡꯊꯣꯛꯀꯗꯕ ꯊꯕꯛꯁꯤꯡ ꯂꯣꯏꯅ ꯄꯥꯡꯊꯣꯛꯂꯒꯦ ꯀꯥꯟꯅꯗꯦ ꯃꯍꯥꯛꯀꯤ ꯑꯁꯤꯕ ꯍꯛꯆꯥꯡ ꯑꯁꯤ ꯎꯃꯪꯗ ꯄꯨꯁꯟꯗꯨꯅ ꯃꯩ ꯊꯥꯗꯣꯛꯎꯈꯤꯒꯦ ꯑꯁꯨꯝꯅ ꯍꯤꯡꯆꯥꯕ ꯑꯗꯨꯅ ꯃꯣꯃꯣ ꯌꯣꯟꯕ ꯇꯣꯃꯥꯟꯒꯤ ꯑꯁꯤꯕ ꯍꯛꯆꯥꯡ ꯑꯗꯨꯕꯨ ꯎꯃꯪꯗ ꯄꯨꯁꯟꯗꯨꯅ ꯃꯩ ꯊꯥꯗꯣꯛꯂꯝꯃꯤ ꯃꯊꯪꯒꯤ ꯅꯨꯃꯤꯠꯅꯤ ꯍꯤꯡꯆꯥꯕ ꯑꯗꯨꯅ ꯃꯣꯃꯣ ꯌꯣꯟꯕ ꯇꯣꯃꯥꯟꯒꯤ ꯁꯛꯂꯣꯟ ꯂꯧꯗꯨꯅ ꯈꯨꯜ ꯑꯗꯨꯗ ꯃꯣꯃꯣ ꯌꯣꯟꯗꯨꯅ ꯂꯩꯔꯝꯃꯤ ꯇꯥꯟꯖꯥ ꯑꯗꯨꯗ ꯑꯉꯥꯡ ꯑꯃꯁꯨ ꯃꯣꯃꯣ ꯂꯩꯕꯅꯤ ꯍꯥꯏꯗꯨꯅ ꯂꯥꯛꯂꯝꯃꯤ ꯍꯤꯡꯆꯥꯕ ꯑꯗꯨꯗꯤ ꯑꯉꯥꯡ ꯑꯗꯨ ꯎꯕꯗ ꯃꯍꯥꯛꯇꯤ ꯌꯥꯝꯅ ꯍꯔꯥꯎꯖꯔꯝꯃꯤ ꯄꯥꯕꯨꯡ ꯃꯣꯃꯣꯁꯦ ꯂꯨꯄꯥ 50ꯒꯤꯗ ꯄꯤꯕꯤꯌꯨ ꯄꯥꯕꯨꯡꯒꯤ ꯃꯣꯃꯣꯁꯦ ꯑꯣꯟꯊꯣꯛꯅ ꯍꯥꯎꯈ꯭ꯔꯦ ꯑꯩꯗꯤꯅꯦ ꯆꯥꯕꯒꯤ ꯄꯦꯟꯕ ꯅꯥꯏꯗꯦ ꯑꯩꯗꯤ ꯁ꯭ꯀꯨꯜ ꯆꯠꯄꯗꯁꯨ ꯃꯃꯥꯗꯒꯤ ꯄꯩꯁꯥ ꯂꯧꯔꯒꯅꯦ ꯑꯆꯥꯄꯣꯠ ꯑꯃꯠꯇ ꯆꯥꯊꯣꯛꯇꯕ ꯃꯈꯩ ꯄꯥꯕꯨꯡꯒꯤ ꯃꯣꯃꯣꯁꯦ ꯆꯥꯒꯦ ꯍꯥꯏꯗꯨꯅ ꯈꯥꯛꯂꯤꯕꯅꯤ ꯄꯥꯕꯨꯡ ꯃꯣꯃꯣꯁꯦ ꯉꯁꯤꯗꯤ ꯈꯤꯇꯪ ꯌꯥꯝꯅ ꯄꯤꯕꯤꯌꯨꯀꯣ ꯍꯣꯏ ꯍꯣꯏ ꯅꯪꯒꯤ ꯃꯣꯃꯣꯗꯣ ꯄꯥꯕꯨꯡꯅ ꯌꯥꯝꯅ ꯄꯤꯒꯅꯤ ꯄꯥꯕꯨꯡꯅꯦ ꯅꯪꯒꯤ ꯃꯣꯃꯣꯗꯣ ꯄꯤꯔꯒꯦꯀꯣ ꯑꯁꯤ ꯍꯥꯏꯔꯗꯨꯅ ꯍꯤꯡꯆꯥꯕ ꯑꯗꯨ ꯃꯍꯥꯛꯀꯤ ꯍꯤꯡꯆꯥꯕꯒꯤ ꯁꯛꯇꯝ ꯑꯗꯨ ꯑꯉꯥꯡ ꯑꯗꯨꯒꯤ ꯃꯃꯥꯡꯗ ꯑꯣꯟꯗꯨꯅ ꯂꯦꯞꯂꯝꯃꯤ ꯃꯗꯨꯗꯒꯤ ꯑꯉꯥꯡ ꯑꯗꯨꯁꯨ ꯍꯤꯡꯆꯥꯕ ꯑꯗꯨꯒꯤ ꯁꯛꯇꯝ ꯑꯗꯨ ꯎꯕꯗ ꯌꯥꯝꯅ ꯀꯤꯔꯗꯨꯅ ꯂꯥꯎꯔꯛꯂꯝꯃꯤ ꯀꯅꯥ ꯀꯅꯥ ꯂꯩꯕꯒꯦ ꯑꯩꯕꯨ ꯑꯃꯨꯛꯇ ꯀꯝꯕꯤꯌꯨ ꯍꯤꯡꯆꯥꯕꯅ ꯑꯩꯕꯨ ꯆꯥꯒꯗꯧꯔꯦ ꯀꯅꯥ ꯀꯅꯥ ꯂꯩꯕꯒꯦ ꯑꯩꯕꯨ ꯑꯃꯨꯛꯇ ꯀꯝꯕꯤꯌꯨ ꯍꯦ ꯑꯉꯥꯡ ꯂꯥꯎꯒꯅꯨ ꯅꯪꯅ ꯂꯥꯎꯔꯕꯁꯨ ꯀꯅꯥ ꯑꯃꯠꯇꯅ ꯅꯪꯕꯨ ꯑꯩꯒꯤ ꯈꯨꯠ ꯑꯁꯤꯗꯒꯤ ꯀꯟꯕꯤꯕ ꯉꯝꯃꯣꯏ ꯑꯩꯅ ꯇꯨꯃꯤꯟꯅ ꯂꯩꯌꯨ ꯍꯥꯏꯔꯤꯕꯁꯤꯅꯤ ꯀꯔꯤꯒꯨꯝꯕ ꯅꯪ ꯑꯩꯅ ꯍꯥꯏꯕꯁꯤꯗꯅꯦ ꯌꯥꯗꯕ ꯇꯥꯔꯒꯗꯤ ꯑꯩꯅ ꯅꯪꯕꯨ ꯄꯨꯝꯅ ꯌꯣꯠꯇꯨꯅ ꯆꯥꯒꯅꯤ ꯑꯁꯤ ꯍꯥꯏꯗꯨꯅ ꯍꯤꯡꯆꯥꯕ ꯑꯗꯨꯅ ꯑꯉꯥꯡ ꯑꯗꯨꯒꯤ ꯃꯁꯝ ꯑꯗꯨ ꯄꯥꯏꯗꯨꯅ ꯑꯉꯥꯡ ꯑꯗꯨꯕꯨ ꯄꯨꯗꯨꯅ ꯆꯠꯈꯤꯔꯝꯃꯤ ꯑꯉꯥꯡ ꯑꯗꯨꯅ ꯐꯅ ꯀꯟꯅ ꯂꯥꯎꯔꯕꯁꯨ ꯈꯨꯟ ꯃꯤꯌꯥꯝ ꯑꯗꯨꯅꯗꯤ ꯑꯃꯠꯇ ꯇꯥꯕꯤꯔꯝꯗꯦ